ꯃꯥꯡꯗ ꯎꯕꯤꯔꯤꯕ ꯃꯥꯏꯕ ꯑꯁꯤ ꯈꯨꯡꯒꯪ ꯑꯃꯒꯤ ꯌꯥꯝꯅ ꯍꯩꯕ ꯃꯥꯏꯕ ꯑꯃꯅꯤ꯫ ꯃꯍꯥꯛꯀꯤ ꯃꯃꯤꯡꯅ ꯃꯥꯏꯕ ꯊꯝꯕꯥꯜ꯫ ꯏꯗꯥꯏꯔꯦꯝ, ꯑꯣꯖꯥ ꯃꯥꯏꯕ, ꯉꯁꯤꯒꯤ ꯂꯤꯁꯇꯨ ꯀꯌꯥꯝ ꯂꯩꯔꯤꯕ? ꯑꯃꯨꯛꯇ ꯌꯦꯡꯉꯨꯅꯦ ꯅꯪꯕꯣ꯫ ꯐꯒꯅꯤ ꯑꯣꯖꯥ ꯃꯥꯏꯕ꯫ ꯍꯟꯗꯛꯇꯤ ꯃꯤꯕꯨ ꯏꯔꯩ ꯂꯩꯇꯦꯗ ꯑꯣꯖꯥ ꯃꯥꯏꯕ, ꯃꯤ ꯑꯣꯐ ꯂꯣꯏ ꯂꯩꯗ ꯑꯣꯖꯥ ꯃꯥꯏꯕ, ꯌꯦꯡꯕꯤꯌꯨ ꯑꯣꯖꯥ ꯃꯥꯏꯕ꯫ ꯍꯟꯗꯛꯇꯤ ꯀꯁꯇꯃꯔ ꯏꯋꯥꯠ ꯋꯥꯠꯂꯤꯗ, ꯀꯔꯤ ꯃꯇꯧꯅꯣ? ꯏꯗꯥꯏꯔꯦꯝ, ꯅꯪꯅ ꯑꯃꯨꯛꯇ ꯀꯨꯞꯅ ꯌꯦꯡꯁꯤꯜꯂꯨ꯫ ꯑꯩꯈꯣꯏ ꯑꯅꯤꯕꯨ ꯆꯔꯥ ꯍꯦꯟꯗꯨꯅ ꯁꯤꯕ ꯇꯥꯔꯦꯅꯦ ꯅꯪꯕꯨ꯫ ꯑꯣꯖꯥ ꯃꯥꯏꯕ, ꯑꯩꯈꯣꯏꯒꯤ ꯈꯨꯜ ꯊꯪꯅꯕꯗ ꯃꯥꯏꯕ ꯑꯐꯥꯎꯕ ꯑꯃ ꯂꯩꯌꯦꯅ ꯇꯥꯏ, ꯃꯉꯣꯟꯗ ꯀꯁꯇꯃꯔꯁꯦ ꯂꯣꯏꯅꯃꯛ ꯆꯠꯈ꯭ꯔꯕ ꯈꯪꯗ꯭ꯔꯦꯅꯦ꯫ ꯇꯥꯔꯤꯕ ꯄꯥꯎꯁꯤꯕꯨ ꯑꯁꯦꯡꯕꯔꯥꯅꯦ ꯏꯗꯥꯏꯔꯦꯝ? ꯑꯁꯦꯡꯕꯅꯤ ꯑꯣꯖꯥ ꯃꯥꯏꯕ꯫ ꯑꯩꯈꯣꯏ ꯑꯅꯤꯕꯨ ꯆꯔꯥ ꯍꯦꯟꯗꯨꯅ ꯁꯤꯕ ꯇꯥꯔꯦꯅꯦ꯫ ꯅꯪꯅ ꯆꯠꯇꯨꯅ ꯑꯃꯨꯛꯇ ꯀꯨꯞꯅ ꯌꯦꯡꯁꯤꯜꯂꯨ꯫ ꯐꯒꯅꯤ꯫ ꯀꯥꯂꯨ, ꯇꯥꯛꯄꯤꯁꯤ ꯒꯨꯔꯨ꯫ ꯉꯁꯤꯒꯤ ꯄ꯭ꯔꯣꯒ꯭ꯔꯥꯝ ꯀꯗꯥꯏꯗ ꯂꯩ? ꯉꯁꯤꯗꯤ ꯀꯛꯆꯤꯡꯗꯁꯨ, ꯁꯨꯒꯨꯅꯨꯗꯁꯨ, ꯃꯣꯏꯔꯥꯡꯗꯁꯨ, ꯑꯗꯨꯒ ꯌꯦꯅꯤꯡ ꯊꯥꯕꯒꯤꯗꯤ ꯋꯥꯡꯖꯤꯡꯗ ꯂꯩꯅꯦ꯫ ꯐꯔꯦ ꯑꯗꯨꯗꯤ ꯌꯦꯂꯤꯡ ꯊꯥꯕꯗꯣ ꯍꯥꯟꯅ ꯆꯠꯊꯣꯛꯎꯔꯁꯤ꯫ ꯍꯌꯨꯝ꯫ ꯁꯤꯗꯤ ꯑꯣꯖꯥ ꯃꯥꯏꯕꯗꯤ ꯇꯝꯗ ꯌꯥꯗꯦ ꯃꯁꯤꯗꯤ꯫ भरदं चक्रगदेषु चापपरिदं शूलं कुशुण्डीशिरं शङ्खं सन्धदधिं करस्त्रिनयनं सर्वाङ्गभूषाभृतां नीलाश्मदुदिमास्य